ꯐꯤꯕꯝꯗꯨ ꯎꯕꯗ ꯃꯥꯏꯅꯧꯕꯤ ꯌꯥꯝꯅ ꯁꯥꯎꯅꯤꯡꯂꯦ꯫ ꯃꯅꯥꯛꯇ ꯆꯪꯁꯤꯜꯂꯒ ꯅꯨꯄꯥ ꯑꯁꯤꯕꯨ ꯐꯨꯅꯤꯡꯕ ꯐꯥꯎꯔꯛꯏ꯫ ꯑꯇꯝꯅꯅ ꯍꯦꯛꯇ ꯆꯪꯁꯤꯜꯂꯁꯤꯔꯥ ꯍꯥꯏꯅ ꯈꯜꯂꯛꯏ꯫ ꯃꯗꯨꯁꯨ ꯄꯥꯛ ꯍꯦꯛ ꯉꯝꯗꯦ꯫ ꯃꯥꯏꯅꯧꯕꯤ ꯄ꯭ꯔꯣꯛ ꯄ꯭ꯔꯣꯛ ꯆꯥꯛꯄ ꯃꯈꯩ ꯃꯊꯟꯇ ꯃꯣꯟꯗ꯭ꯔꯪ ꯁꯥꯒꯠꯂꯤ꯫ ꯊꯣꯡꯒꯥꯜ ꯃꯆꯤꯟ ꯑꯗꯨꯗ ꯂꯦꯞꯂꯒ ꯋꯥꯈꯜꯗꯨ ꯄꯪꯈꯟꯗ ꯈꯜꯂꯤ꯫ ꯃꯇꯧꯗꯨ ꯎꯔꯒ ꯃꯕꯣꯛ ꯁꯈꯤꯁꯨ ꯃꯁꯨꯒꯤ ꯃꯅꯥꯛꯇ ꯂꯥꯛꯄꯅꯤ꯫ "ꯍꯩꯃꯥ, ꯂꯥꯛꯎꯅꯦ ꯏꯕꯦꯝꯃ ꯅꯪꯕꯣ, ꯏꯁꯤꯡ ꯑꯃꯨꯛꯇ ꯆꯥꯏꯔꯝꯁꯤꯅꯦ, ꯅꯨꯃꯤꯠꯁꯦ ꯇꯥꯈꯤꯕ ꯇꯥꯔꯦ꯫" ꯃꯥꯏꯅꯧꯕꯤ ꯏꯈꯪ ꯈꯪꯅ ꯃꯕꯣꯛꯇ ꯊꯨꯅ ꯌꯦꯡꯂꯛꯏ꯫ "ꯀꯩ ꯍꯥꯏꯕꯅꯣ ꯕꯣꯛ?" "ꯏꯁꯦ, ꯆꯪꯂꯁꯤ ꯍꯥꯏꯕꯅꯤꯅꯦ ꯅꯪꯕꯣ꯫" ꯃꯥꯏꯅꯧꯕꯤ ꯒ꯭ꯌꯥꯟ ꯈꯪꯇꯥ ꯇꯥꯅ ꯎ ꯄꯔꯦꯡ ꯍꯧꯔꯤꯕ ꯑꯗꯣꯝꯗ ꯌꯦꯡꯉꯤ꯫ ꯌꯥꯏꯇꯝꯕ ꯍꯣꯏꯗꯤ ꯂꯩꯔꯝꯗ꯭ꯔꯦ꯫ ꯅꯨꯄꯤꯗꯨ ꯃꯆꯤꯟꯗꯨ ꯄꯣꯝꯊꯣꯛꯏ꯫ ꯃꯕꯣꯛꯀꯤ ꯃꯃꯥꯡ ꯊꯪꯂꯒ ꯒꯝ ꯒꯝ ꯑꯃꯨꯛ ꯆꯪꯁꯤꯟꯈꯤ꯫ ꯅꯨꯃꯤꯗꯥꯡꯒꯤ ꯃꯇꯝ ꯑꯣꯏꯁꯤꯟꯈ꯭ꯔꯦ꯫ ꯉꯁꯤꯗꯤ ꯅꯨꯄꯤꯗꯨ ꯆꯥꯛ ꯏꯟꯁꯥꯡ ꯊꯣꯡꯕꯗ ꯃꯍꯩ ꯀꯌꯥ ꯑꯣꯟꯁꯤꯜꯂꯨ ꯍꯥꯏꯕ ꯌꯥꯔꯝꯗꯦ꯫ ꯈꯝꯕꯟꯕ ꯑꯃꯗꯤ ꯁꯥꯎꯅꯤꯡꯕ ꯑꯅꯤꯁꯤꯅ ꯃꯁꯥ ꯄꯨꯝꯕ ꯌꯣꯝꯁꯤꯜꯂꯤ꯫ ꯃꯊꯟꯇ ꯄꯪꯆꯥꯛꯇ ꯆꯥꯛꯏ, ꯍꯥꯏꯐꯝ ꯇꯧꯐꯝ ꯑꯃ ꯈꯪꯗꯦ꯫ ꯊꯕꯛ ꯑꯃ ꯇꯧꯕꯗ ꯄꯪꯁꯣꯏꯗ ꯍꯦꯛ ꯁꯣꯏꯅ ꯎꯏ꯫ ꯉꯁꯤꯗꯤ ꯅꯨꯄꯤꯗꯨ ꯃꯍꯧꯁꯥꯒ ꯌꯥꯝꯅ ꯃꯥꯟꯅꯈꯤꯗ꯭ꯔꯦ꯫ ꯆꯔꯥꯡꯅꯗꯨꯅ ꯂꯩꯔꯤꯕ ꯃꯁꯨꯒꯤ ꯃꯇꯧ ꯑꯗꯨꯕꯨ ꯎꯔꯒ ꯃꯕꯣꯛ ꯑꯗꯨꯅ ꯍꯪꯂꯛꯄꯅꯤ꯫ "ꯏꯁꯨꯕꯨ ꯀꯩꯗꯧꯔꯒꯦ? ꯅꯁꯥꯒ ꯉꯝꯗꯕ꯭ꯔꯅꯦ ꯅꯪꯕꯣ?" "ꯑꯕꯣꯛ, ꯑꯩ ꯀꯩꯝꯇ ꯇꯧꯗꯤꯌꯦ꯫" ꯁꯈꯤꯁꯨ ꯃꯈꯥ ꯇꯥꯅ ꯍꯪꯂꯛꯇꯦ, ꯇꯨꯃꯤꯟꯅ ꯑꯗꯨꯃꯛ ꯂꯩꯈ꯭ꯔꯦ꯫ ꯆꯥꯛ ꯏꯁꯤꯡ ꯇꯣꯛꯂꯦ꯫ ꯃꯥꯏꯅꯧꯕꯤ ꯆꯥꯛ ꯆꯥꯕꯁꯨ ꯌꯥꯗꯦ꯫ ꯆꯥꯛꯈꯨꯝꯒꯤ ꯊꯕꯛ ꯂꯣꯏꯔꯝꯂꯒ ꯀꯥꯗ ꯇꯞꯅ ꯆꯪꯂꯛꯏ꯫ ꯐꯃꯨꯡꯗꯨꯗ ꯒꯤꯠ ꯐꯝꯊꯩ꯫ ꯃꯀꯣꯛ ꯃꯆꯥꯗꯨ ꯊꯥꯗꯔꯒ ꯋꯥꯈꯜ ꯑꯃꯗꯤ ꯈꯜꯂꯤ꯫ ꯃꯤꯠꯌꯦꯡꯐꯝ ꯑꯗꯨꯅ ꯀꯥꯡꯊꯣꯜ ꯑꯗꯨꯗ ꯑꯣꯏꯔꯤ꯫ ꯇꯦꯕꯜꯗ ꯂꯩꯔꯤꯕ ꯐꯣꯟꯗꯨ ꯊꯨꯅ ꯑꯃꯨꯛ ꯄꯥꯏꯈꯠꯂꯤ꯫ ꯁ꯭ꯀ꯭ꯔꯤꯟꯗꯨ ꯑꯣꯟ ꯇꯧꯏ꯫ ꯕ꯭ꯂꯣꯛ ꯅꯝꯕꯔꯗꯒꯤ ꯌꯥꯏꯇꯝꯕ ꯃꯥꯒꯤ ꯑꯅꯧꯕ ꯃꯤꯁ ꯀꯣꯜ ꯂꯩꯔꯝꯃꯤ꯫ ꯅꯨꯄꯤꯗꯨ ꯌꯥꯝ ꯇꯍꯥꯅ ꯕ꯭ꯂꯣꯛ ꯑꯗꯨꯕꯨ ꯍꯥꯡꯉꯤ꯫ ꯑꯗꯨꯒ ꯀꯣꯜ ꯇꯧꯁꯤꯔꯥ ꯍꯥꯏꯅ ꯈꯜꯂꯤ꯫ ꯈꯨꯗꯛꯇ ꯍꯦꯛꯇ ꯇꯧꯁꯤꯜꯂꯨꯕꯁꯨ ꯉꯝꯗꯦ꯫ ꯉꯥꯏꯍꯥꯛ ꯈꯟꯖꯥꯟꯅꯗꯨꯅ ꯂꯩꯔꯤꯉꯩ ꯏꯅꯧ ꯅꯧꯅ ꯀꯣꯜꯗꯣ ꯑꯃꯨꯛ ꯈꯤꯡꯂꯛꯄꯅꯤ꯫ ꯃꯥꯏꯅꯧꯕꯤ ꯌꯥꯝ ꯇꯍꯥꯅ ꯄꯥꯏꯈꯠꯂꯤ꯫ ꯑꯟꯕ꯭ꯂꯣꯛ ꯇꯧꯔꯝꯕ ꯑꯁꯤꯗ ꯅꯨꯄꯥꯗꯨꯗꯤ ꯍꯔꯥꯎꯖꯅ, "ꯆꯦ, ꯑꯟꯕ꯭ꯂꯣꯛ ꯇꯧꯔꯦꯀꯣ?" ꯍꯪꯂꯤꯕ ꯋꯥꯍꯪ ꯑꯗꯨꯒꯤ ꯇꯥꯏꯑꯣꯟꯅꯕ ꯅꯨꯄꯤꯗꯨ ꯌꯥꯝ ꯁꯥꯎꯅ, "ꯀꯩꯗꯧꯕꯒꯤ ꯀꯣꯜ ꯇꯧꯔꯛꯏꯅꯣ?" "ꯆꯦꯝꯆꯥꯁꯨ ꯑꯩꯒꯤ ꯅꯝꯕꯔ ꯕ꯭ꯂꯣꯛ ꯍꯥꯡꯉꯤꯁꯤꯗꯤ꯫" ꯃꯥꯏꯅꯨꯕꯤ ꯏꯪꯊꯗ꯭ꯔꯤ, ꯃꯆꯤꯟꯗꯨ ꯍꯦꯛꯇ ꯀꯕꯣꯛ ꯄꯣꯛꯂꯛꯏ꯫ "ꯑꯩꯅ ꯕ꯭ꯂꯣꯛ ꯍꯥꯡꯕꯒ ꯅꯪꯅ ꯀꯣꯜ ꯇꯧꯔꯛꯄꯒ ꯀꯩ ꯃꯔꯤ ꯂꯩꯅꯒꯦ?" "ꯑꯁ, ꯆꯦꯝꯆꯥ, ꯑꯩꯅ ꯁꯥꯎꯐꯝ ꯊꯣꯛꯄ ꯃꯇꯥꯡ ꯅꯠꯇ꯭ꯔꯣ? ꯆꯦꯅ ꯁꯥꯎꯔꯤꯁꯦ ꯀꯩꯒꯤꯅꯣ?" "ꯑꯉꯥꯡꯅ ꯑꯗꯨꯛ ꯌꯥꯝꯅ ꯃꯤ ꯎꯁꯤꯠꯇ꯭ꯔꯤꯗꯣ ꯀꯩꯒꯤꯅꯣ ꯑꯩꯉꯣꯟꯗ?" ꯅꯨꯡꯁꯤꯔꯨꯕ ꯀꯧꯕꯅ ꯌꯥꯏꯇꯝꯕ ꯃꯥꯗꯤ ꯈꯣꯟ ꯏꯪꯊꯩ꯫ "ꯆꯦꯝꯆꯥ, ꯑꯩꯕꯨ ꯀꯩ ꯑꯔꯥꯟꯕ ꯇꯧꯈ꯭ꯔꯒꯦ? ꯃꯌꯦꯛꯀꯤꯗꯤ ꯆꯦꯝꯆꯥꯅ ꯊꯦꯝꯒꯗꯧꯕ ꯅꯠꯇ꯭ꯔꯣ?" "ꯇꯥꯅꯤꯡꯗꯦ, ꯀꯅꯥꯒꯤ ꯆꯦꯝꯆꯥꯅꯣ? ꯅꯪꯒꯤ ꯅꯨꯄꯤꯗ ꯊꯦꯝꯃꯨꯆꯣ ꯆꯠꯂꯣ꯫" ꯑꯍꯜꯅꯤ ꯍꯥꯏꯖꯕꯒꯤ ꯋꯥꯅꯤ, ꯑꯉꯥꯡꯒꯤ ꯃꯆꯠ ꯆꯠꯄꯅꯤ꯫ ꯑꯉꯥꯡ ꯑꯣꯏꯔꯤꯕ ꯅꯨꯄꯥ ꯑꯁꯤꯅ ꯆꯍꯤ ꯅꯧꯏ ꯍꯥꯏꯔꯒꯁꯨ ꯃꯦꯆꯣꯔ ꯑꯣꯏꯕꯗꯤ ꯃꯥꯅ ꯍꯦꯟꯅ ꯑꯣꯏꯈ꯭ꯔꯦ꯫ "ꯌꯥꯔꯦ, ꯀꯩꯗꯧꯔꯒꯦ ꯆꯦꯝꯆꯥ? ꯖꯦꯂꯁꯇꯣ ꯍꯦꯟꯃꯟꯈ꯭ꯔꯦꯃꯤ꯫" ꯋꯥ ꯃꯈꯥ ꯑꯃꯨꯛ ꯇꯥꯔꯨꯗ ꯃꯥꯏꯅꯨꯕꯤ ꯀꯣꯜꯗꯨ ꯀꯛꯏ꯫ ꯐꯣꯟꯗꯨ ꯐꯃꯨꯡꯗ ꯂꯪꯁꯤꯜꯂꯝꯂꯒ ꯃꯥ ꯃꯄꯥꯟ ꯊꯣꯛꯂꯛꯏ꯫ ꯊꯥꯕꯜ ꯈꯔ ꯐꯩ, ꯌꯥꯝꯅ ꯐꯕꯗꯤ ꯅꯠꯇꯦ꯫ ꯅꯣꯡꯗꯣꯜ ꯊꯛꯀꯤ ꯊꯥꯖꯗꯨ ꯃꯄꯨꯡ ꯐꯥꯒꯗꯕ ꯈꯔ ꯋꯥꯠꯂꯤ꯫ ꯐꯤꯁꯥꯈꯣꯜ ꯃꯊꯛ ꯑꯁꯤꯗ ꯇꯣꯡꯂꯒ ꯃꯥꯏꯅꯨꯕꯤ ꯃꯪꯗꯨꯅ ꯐꯝꯂꯤ꯫ ꯅꯨꯃꯤꯗꯥꯡꯅꯤ ꯍꯥꯏꯗꯅ ꯀꯩꯝꯇ ꯑꯀꯤꯕ ꯂꯩꯕ ꯅꯠꯇꯦ꯫ ꯑꯁꯥꯎꯕ ꯑꯗꯨ ꯇꯥꯏꯅꯐꯝ ꯈꯪꯗ꯭ꯔꯤꯕ ꯍꯥꯏꯕꯗꯨꯅꯤ꯫ ꯃꯥꯏꯅꯨꯕꯤ ꯐꯤ ꯁꯥꯒꯠꯂꯤ꯫ ꯀꯟꯅ ꯍꯦꯛꯇ ꯁꯥꯒꯠꯂꯤ꯫ ꯐꯤ ꯁꯥꯕꯒꯤ ꯃꯈꯣꯜ ꯑꯍꯧꯕ ꯑꯗꯨ ꯇꯥꯔꯒ ꯃꯕꯣꯛ ꯁꯈꯤꯗꯨ ꯊꯣꯛꯂꯛꯏ꯫ "ꯑꯍꯩ, ꯕꯦꯝꯃ, ꯑꯏꯪꯕ ꯃꯔꯛ ꯑꯁꯤꯗ ꯀꯔꯤꯅꯣꯅꯦ ꯅꯪꯅ ꯇꯧꯔꯤꯗꯨꯕꯣ?" ꯃꯥꯏꯅꯧꯕꯤ ꯒ꯭ꯌꯥꯟ ꯇꯥꯗꯦ꯫ ꯃꯁꯥꯅ ꯃꯁꯥꯗ ꯑꯉꯛꯄ ꯑꯃꯁꯨ ꯐꯥꯎꯖꯅ, "ꯑꯕꯣꯛ, ꯉꯥꯛꯇꯪ ꯈꯛꯇꯪꯅꯤ꯫" "ꯏꯍꯦ, ꯅꯥꯗꯅ ꯇꯣꯛꯄ ꯇꯥꯔꯦꯅꯦ ꯅꯪꯕꯣ꯫" "ꯆꯪꯉꯒꯦ ꯑꯕꯣꯛ, ꯑꯕꯣꯛ ꯍꯥꯟꯅ ꯆꯪꯉꯝꯃꯨ꯫" "ꯐꯔꯦ, ꯐꯔꯦ, ꯊꯨꯅ ꯆꯪꯉꯛꯅꯕ ꯇꯧꯔꯣꯀꯣ꯫" ꯁꯈꯤꯗꯣ ꯑꯗꯨ ꯍꯥꯏꯔꯝꯂꯒ ꯆꯪꯈ꯭ꯔꯦ꯫ ꯃꯥꯏꯅꯧꯕꯤ ꯃꯈꯥ ꯇꯥꯅ ꯐꯤꯗꯣ ꯑꯃꯨꯛ ꯁꯥꯍꯧꯔꯤ꯫ ꯏꯪꯅ ꯇꯞꯅ ꯁꯥꯕ ꯅꯠꯇꯦ, ꯑꯁꯥꯎꯕ ꯑꯃꯒ ꯂꯣꯏꯅꯅ ꯁꯥꯕꯅꯤ꯫ ꯑꯍꯧꯕ ꯃꯈꯣꯜ ꯑꯁꯤꯕꯨ ꯇꯥꯔꯒ ꯃꯗꯣꯝꯆꯥ ꯃꯦꯂꯩꯅꯁꯨ ꯃꯅꯨꯡꯗꯒꯤ ꯂꯥꯎꯔꯛꯏ꯫ "ꯍꯥꯏ, ꯂꯝꯖꯥ ꯁꯥꯔ ꯀꯅꯥꯒꯤ ꯃꯆꯥꯅꯣ ꯑꯍꯤꯡꯁꯤꯗ ꯐꯤ ꯁꯥꯔꯤꯁꯤꯕꯣ? ꯇꯨꯝꯅ ꯍꯤꯞꯅꯕ ꯃꯇꯝꯅꯤ ꯍꯥꯏꯕꯒ ꯑꯝꯇ ꯈꯪꯗ꯭ꯔꯕ꯭ꯔꯣ? ꯋꯥꯔꯛꯇꯕ ꯃꯄꯥꯟ ꯊꯣꯛꯂꯤꯕꯁꯤꯕꯨ ꯀꯔꯤꯒꯤꯅꯣ ꯍꯥꯏꯕꯅꯤꯗ? ꯀꯣꯀꯥ, ꯀꯣꯀꯥ, ꯀꯣꯀꯥ꯫ ꯃꯈꯣꯜꯁꯦ ꯑꯣꯟꯊꯣꯛꯅ ꯇꯥꯅꯤꯡꯈꯤꯗ꯭ꯔꯦꯗ ꯑꯩꯗꯤ꯫ ꯃꯃꯥꯗꯨꯒꯤ ꯃꯆꯥꯅꯤ ꯍꯥꯏꯕꯗ ꯃꯇꯤꯛ ꯍꯦꯛ ꯆꯥꯏꯗ ꯇꯧꯔꯤꯁꯦ꯫" ꯃꯥꯏꯅꯧꯕꯤ ꯆꯞ ꯂꯦꯞꯄꯤ꯫ ꯃꯈꯥ ꯇꯥꯅ ꯐꯤꯗꯨ ꯁꯥꯊꯕ ꯉꯝꯗꯦ꯫ ꯁꯥꯎꯅꯤꯡꯗꯨꯅ ꯂꯩꯔꯝꯕꯗꯒꯤ ꯄꯨꯛꯅꯤꯡ ꯑꯃꯨꯛ ꯅꯨꯡꯁꯤꯔꯛꯂꯦ꯫ ꯃꯇꯥꯡ ꯆꯥꯅ ꯌꯥꯏꯇꯝꯕ ꯃꯥꯁꯨ ꯅꯨꯄꯤ ꯑꯁꯤꯒꯤ ꯊꯣꯡꯒꯥꯜꯗ ꯊꯨꯡꯂꯕꯅꯤ꯫ ꯌꯥꯏꯇꯝꯕ ꯆꯞ ꯂꯦꯞꯂꯒ ꯃꯥꯏꯅꯧꯕꯤ ꯃꯥꯒꯤ ꯃꯇꯧꯕꯨ ꯌꯦꯡꯂꯤ꯫ ꯋꯥꯔꯧꯕ ꯅꯨꯡꯁꯤꯕ ꯁꯥꯎꯅꯤꯡꯕ ꯀꯌꯥꯇꯅ ꯅꯨꯄꯤ ꯃꯥꯒꯤ ꯋꯥꯈꯜꯕꯨ ꯈꯨꯗꯨꯝ ꯆꯟꯈ꯭ꯔꯦ꯫ ꯊꯣꯠ ꯊꯣꯠ ꯂꯥꯎꯔꯕꯤ ꯃꯈꯨꯠ ꯑꯗꯨ ꯐꯤꯁꯥꯈꯣꯜ ꯑꯗꯨꯗ ꯀꯟꯅ ꯍꯦꯛꯇ ꯁꯨꯖꯤꯜꯂꯤ꯫ ꯑꯃꯨꯛ ꯑꯅꯤꯔꯛ ꯁꯨꯔꯒ ꯇꯣꯛꯄ ꯅꯠꯇꯦ, ꯍꯟꯖꯤꯟ ꯍꯟꯖꯤꯟꯅ ꯁꯨꯖꯤꯜꯂꯤ꯫ ꯌꯥꯏꯇꯝꯕ ꯌꯥꯝ ꯊꯨꯅ ꯅꯨꯄꯤ ꯑꯁꯤꯒꯤ ꯃꯅꯥꯛꯇ ꯆꯦꯟꯁꯤꯜꯂꯛꯏ꯫ ꯑꯗꯨꯒ ꯅꯨꯄꯤ ꯑꯁꯤꯕꯨ ꯈꯥꯝꯃꯤ꯫ "ꯆꯤꯝꯆꯥ!" ꯃꯥꯏꯅꯨꯕꯤ ꯃꯥꯒꯤ ꯃꯈꯨꯠꯇꯨ ꯏ ꯈꯔ ꯊꯣꯛꯂꯦ, ꯌꯥꯝꯅ ꯊꯣꯛꯄꯕꯨꯗꯤ ꯅꯠꯇꯦ꯫ ꯌꯥꯏꯇꯝꯕ ꯄꯥꯈꯠꯅ ꯃꯃꯤꯠ ꯑꯅꯤꯗꯨ ꯂꯪꯈꯠꯂꯤ꯫ ꯅꯨꯄꯤ ꯃꯥꯒꯤ ꯑꯁꯣꯛꯄ ꯃꯈꯨꯠ ꯑꯗꯨꯗ ꯃꯨꯟꯅꯁꯨ ꯌꯦꯡꯂꯤ꯫ ꯎꯄꯥꯏ ꯑꯃꯠꯇ ꯂꯩꯇ꯭ꯔꯕ ꯃꯔꯝꯅ ꯅꯨꯄꯤ ꯑꯗꯨꯒꯤ ꯈꯨꯠꯁꯥꯗꯨ ꯌꯥꯏꯇꯝꯕ ꯃꯥꯒꯤ ꯆꯤꯟꯕꯥꯜ ꯑꯗꯨꯅ ꯆꯨꯞꯁꯤꯟꯈ꯭ꯔꯦ꯫ ꯃꯥꯏꯅꯨꯕꯤ ꯀꯞꯂꯤ꯫ ꯉꯥꯏꯍꯥꯛꯀꯤ ꯑꯣꯏꯕ ꯏꯍꯨꯜ ꯑꯁꯤꯅ ꯃꯔꯝ ꯑꯣꯏꯔꯒ ꯑꯍꯤꯡꯅꯦ ꯍꯥꯏꯕꯁꯨ ꯃꯈꯣꯏ ꯑꯅꯤꯒꯤ ꯋꯥꯈꯜꯗ ꯆꯪꯈꯤꯗ꯭ꯔꯦ꯫ ꯏꯗꯨ ꯈꯥꯛꯍꯜꯂꯕ ꯃꯇꯨꯡ ꯌꯥꯏꯇꯝꯕ ꯋꯥ ꯉꯥꯡꯂꯛꯏ꯫ "ꯆꯦ, ꯅꯪ ꯀꯩꯗꯧꯔꯒꯦ?" ꯃꯥꯏꯅꯨꯕꯤ ꯈꯨꯝꯗꯦ, ꯀꯞꯂꯤ ꯀꯞꯂꯤ ꯇꯧꯅ ꯅꯨꯄꯥ ꯑꯁꯤꯗ ꯌꯦꯡꯂꯤ꯫ ꯅꯨꯄꯥ ꯃꯥꯁꯨ ꯃꯊ꯭ꯋꯥꯏ ꯌꯥꯝꯅ ꯋꯥꯖꯅ ꯈꯣꯟꯖꯦꯜ ꯑꯗꯨ ꯅꯧꯊꯔꯛꯏ꯫ "ꯆꯦꯝꯆꯥ, ꯑꯩ ꯂꯥꯟꯈ꯭ꯔꯦ꯫ ꯑꯩ ꯆꯦꯝꯆꯥꯗ ꯌꯥꯝ ꯂꯥꯟꯈ꯭ꯔꯦ꯫ ꯆꯦꯝꯆꯥꯒꯤ ꯑꯁꯥꯎꯕ ꯀꯣꯛꯅꯕ ꯑꯩꯕꯨ ꯐꯨ꯫ ꯁꯦ, ꯑꯩꯕꯨ ꯐꯨ, ꯆꯦꯝꯆꯥ꯫ ꯅꯪ ꯆꯠꯈ꯭ꯔꯣ꯫ ꯅꯪ ꯅꯌꯨꯝꯗ ꯍꯜꯂꯣ, ꯆꯠꯂꯣ꯫ ꯆꯦꯝꯆꯥꯒꯤ ꯐꯤꯕꯝꯁꯤꯗ ꯑꯩ ꯆꯦꯝꯆꯥꯕꯨ ꯊꯝꯃꯝꯕ ꯉꯝꯃꯣꯏ꯫ ꯆꯦꯝꯆꯥ, ꯅꯪ ꯀꯞꯄꯅꯨꯁꯦ꯫" ꯃꯥꯏꯅꯨꯕꯤ ꯃꯥꯒꯤ ꯃꯥꯏꯊꯣꯡ ꯑꯁꯤꯗ ꯁꯤꯟꯊꯔꯤꯕ ꯄꯤꯔꯥꯡ ꯑꯗꯨꯕꯨ ꯑꯃꯨꯛ ꯇꯩꯊꯣꯛꯆꯩ ꯌꯥꯏꯇꯝꯕ ꯃꯥꯅ꯫ ꯁꯦꯟꯅꯗꯨꯅꯕꯨ ꯂꯩꯕ꯭ꯔꯥ? ꯀꯗꯣꯝꯗꯒꯤꯕꯨ ꯐꯥꯎꯖꯤꯜꯂꯛꯂꯤꯕꯅꯣ ꯈꯪꯍꯧꯗꯦ꯫ ꯃꯦꯂꯩꯗꯨ ꯍꯦꯛꯇ ꯄꯥꯏꯁꯤꯜꯂꯛꯏ꯫ "ꯏ! ꯀꯔꯤ ꯃꯇꯧꯅꯦꯒꯦ ꯇꯧꯔꯤꯁꯤꯗꯤ? ꯏꯃꯥ ꯏꯕꯦꯝꯃ, ꯏꯃꯥ ꯏꯕꯦꯝꯃ, ꯁꯤꯗꯤ ꯀꯔꯤꯅꯦꯒꯦ? ꯍꯩ, ꯅꯨꯄꯥ ꯅꯪ ꯆꯦꯟꯈꯤꯕ ꯌꯥꯔꯣꯏ!" ꯃꯟꯗꯣꯝꯆꯥꯅ ꯎꯈꯤꯕ ꯑꯁꯤꯗꯗꯤ ꯃꯥꯏꯅꯨꯕꯤ ꯃꯥꯗꯤ ꯂꯋꯥꯏ ꯁꯥꯠꯈ꯭ꯔꯦ꯫ ꯃꯃꯤꯠ ꯃꯅꯥꯗꯣ ꯆꯞ ꯌꯨꯡꯈ꯭ꯔꯦ꯫ ꯌꯥꯏꯇꯝꯕ ꯃꯥꯁꯨ ꯄꯥꯈꯠꯂꯤ꯫ ꯏꯖꯠ ꯇꯥꯒꯅꯤ ꯍꯥꯏꯕꯒꯤ ꯄꯥꯈꯠꯄꯗꯤ ꯅꯠꯇꯦ꯫ ꯅꯨꯄꯤ ꯑꯁꯤꯕꯨ ꯐꯨꯕꯤꯈꯤꯒꯗ꯭ꯔꯥ ꯈꯟꯅ ꯊꯃꯣꯏꯗ ꯃꯤꯄꯥꯏꯕ ꯐꯥꯎꯕꯅꯤ꯫ ꯃꯦꯂꯩꯗꯨ ꯈꯣꯟꯖꯦꯜ ꯍꯧꯒꯠꯂꯤ꯫ ꯃꯄꯨꯔꯣꯏꯕꯕꯨ ꯂꯥꯛ ꯂꯥꯛꯇꯅ ꯀꯧꯔꯤ꯫ "ꯑꯣꯍꯣ, ꯅꯪꯕꯨ ꯇꯥꯔꯤꯕ꯭ꯔꯣ? ꯑꯃꯨꯛꯇꯪ ꯊꯣꯛꯄꯤꯔꯛꯎ, ꯀꯩꯗꯧꯔꯒꯦ? ꯏꯃꯨꯡꯗꯨꯗ ꯀꯩꯗꯧꯔꯤꯅꯣ?" ꯃꯦꯂꯩꯒꯤ ꯈꯣꯟꯖꯦꯜ ꯑꯁꯤꯕꯨ ꯇꯥꯔꯒ ꯃꯕꯣꯛ ꯁꯈꯤꯁꯨ ꯊꯣꯛꯂꯛꯏ꯫ "ꯍꯥꯏ, ꯀꯔꯤ ꯑꯃꯨꯛ ꯇꯧꯅꯔꯒꯦꯅꯦ?" ꯁꯈꯤꯒꯤ ꯋꯥꯍꯪꯗꯨ ꯇꯥꯔꯒ ꯃꯦꯂꯩꯗꯨ ꯌꯥꯝ ꯄꯣꯡꯅ, "ꯏꯃꯥꯕꯨ ꯅꯃꯤꯠ ꯇꯥꯡꯂꯕ꯭ꯔꯣ? ꯇꯧꯅꯔꯤꯕ ꯃꯌꯥꯝꯁꯤ ꯏꯃꯥ ꯀꯩꯝꯇ ꯎꯗꯕ꯭ꯔꯣ ꯁꯤꯅꯤ? ꯅꯠꯇ꯭ꯔꯒꯅ ꯏꯃꯥꯅ ꯑꯌꯥꯕ ꯄꯤꯗꯅ ꯇꯧꯍꯜꯂꯤꯕ꯭ꯔꯣ ꯁꯤꯕꯣ?" "ꯍꯩ, ꯃꯦꯂꯩ, ꯅꯪꯅ ꯉꯥꯡꯂꯤꯕꯗꯨ ꯀꯔꯤꯅꯣ? ꯑꯩꯁꯤꯕꯨ ꯅꯪꯒꯤ ꯅꯈꯥ ꯊꯪꯕ ꯑꯉꯥꯡꯂꯣ? ꯑꯩꯁꯦ ꯅꯪꯒꯤꯗꯤ ꯅꯅꯦꯝꯅꯤꯅꯦ ꯏꯕꯦꯝꯃ꯫" ꯍꯣꯏ, ꯏꯅꯦꯝ ꯑꯣꯏꯔꯒ ꯀꯩꯗꯧꯔꯒꯦ? ꯑꯍꯜꯅꯅꯦ ꯋꯥꯈꯜ ꯃꯥꯡꯂꯕꯗꯤ ꯑꯉꯥꯡꯅ ꯂꯝꯖꯤꯡꯕ ꯇꯥꯕꯅꯦ꯫" ꯈꯨꯗꯩ ꯅꯥꯃꯩꯗꯨ ꯇꯥꯈꯠꯂꯒ ꯃꯈꯨꯔꯥ ꯇꯣꯃꯥꯜꯁꯨ ꯊꯣꯛꯂꯛꯏ꯫ "ꯀꯩꯗꯧꯅꯔꯒꯦꯅꯦ ꯅꯣꯏꯕꯣ?" ꯃꯈꯣꯏ ꯃꯌꯥꯝꯒꯤ ꯃꯃꯥꯡꯗ ꯂꯦꯞꯂꯤꯕ ꯌꯥꯏꯇꯝꯕ ꯑꯁꯤꯗ ꯃꯈꯨꯠ ꯊꯤꯜꯂꯒ ꯃꯦꯂꯩꯅ ꯍꯥꯏꯔꯛꯏ, "ꯉꯁꯤꯗꯤꯅꯦ, ꯁꯥꯈꯤ ꯁꯥꯕꯝ ꯄꯨꯝꯅꯃꯛ ꯂꯩꯔꯕꯅꯤ꯫ ꯑꯅꯤꯃꯛ ꯑꯃꯠꯇ ꯆꯦꯟꯕ ꯌꯥꯔꯣꯏ ꯍꯥꯏꯔꯤꯁꯤꯅꯤꯀꯣ꯫" ꯇꯣꯃꯥꯜꯗꯨ ꯋꯥ ꯉꯥꯡꯗꯦ꯫ ꯃꯈꯨꯠꯅ ꯍꯥꯟꯅ ꯍꯦꯛꯇ ꯃꯊꯧ ꯇꯧꯏ꯫ ꯌꯥꯏꯇꯝꯕ ꯃꯥꯒꯤ ꯃꯃꯥꯏꯗ ꯈꯨꯄꯥꯛ ꯑꯃꯗꯤ ꯊꯥꯖꯤꯟꯈ꯭ꯔꯦ꯫ ꯃꯇꯧꯗꯨ ꯎꯔꯒ ꯃꯦꯂꯩꯅ ꯑꯃꯨꯛ ꯃꯈꯥ ꯇꯥꯏ, "ꯃꯣꯏ ꯈꯨꯔꯥꯇꯣꯟ, ꯃꯤꯆꯥ ꯋꯥꯔꯛꯄꯅꯗꯤ ꯌꯥꯔꯣꯏꯌꯦ꯫ ꯂꯝꯖꯥ ꯁꯔꯥꯁꯦ ꯃꯁꯤ ꯍꯥꯟꯅ ꯑꯃꯨꯛꯇꯪ ꯋꯥꯔꯛꯄꯤꯌꯨ꯫" ꯃꯦꯂꯩꯒꯤ ꯋꯥꯗꯨ ꯇꯥꯔꯕ ꯃꯇꯨꯡ ꯃꯥꯏꯅꯧ ꯏꯃꯥꯒꯤ ꯃꯅꯥꯛ ꯅꯛꯅ ꯇꯣꯃꯥꯜꯗꯨ ꯑꯃꯨꯛ ꯆꯪꯁꯤꯜꯂꯛꯏ꯫ "ꯀꯔꯤꯅꯣ ꯅꯪꯅ ꯇꯧꯔꯤꯕꯁꯦ? ꯅꯪꯅ ꯈꯜꯂꯤꯁꯦ ꯀꯔꯤꯅꯣ?" ꯃꯥꯏꯅꯧꯕꯤ ꯌꯥꯝ ꯀꯤꯖꯅ ꯃꯁꯥꯗꯨ ꯊꯛ ꯊꯛ ꯅꯤꯛꯂꯒ ꯂꯩꯔꯤ꯫ ꯋꯥꯁꯨ ꯑꯃꯠꯇ ꯉꯥꯡꯕ ꯉꯝꯗꯦ꯫ ꯃꯦꯂꯩꯁꯨ ꯈꯪꯂꯥꯎ ꯂꯥꯎꯈꯠꯂꯛꯏ꯫ "ꯍꯥꯏ, ꯅꯆꯤꯟꯗꯨ ꯈꯨꯝꯃꯨꯅꯦ, ꯂꯝꯆꯠ ꯅꯥꯏꯗꯕꯤ, ꯂꯝꯖꯥ ꯁꯔꯥꯁꯤꯗꯤ!" ꯑꯗꯨꯛ ꯀꯟꯕ ꯋꯥꯍꯩꯗꯨ ꯇꯥꯔꯒ ꯁꯈꯤꯅ ꯃꯁꯨꯒꯤ ꯃꯤꯆꯪꯗ ꯂꯩꯗꯨꯅ, "ꯃꯦꯂꯩ, ꯅꯪ ꯃꯗꯨꯗꯤ ꯍꯦꯟꯃꯜꯂꯤꯗꯅ!" "ꯍꯣ, ꯀꯔꯤꯒꯤ ꯍꯦꯟꯃꯟꯕꯅꯣ? ꯏꯃꯥꯁꯨꯅꯦ, ꯅꯃꯤꯠꯃꯛꯇꯨꯅ ꯎꯔꯕ ꯅꯠꯇ꯭ꯔꯣ? ꯁꯤꯗꯕꯨ ꯇꯨꯃꯤꯟꯅ ꯂꯩꯊꯣꯛꯄ ꯌꯥꯔꯤꯕ꯭ꯔꯥ ꯍꯥꯏꯕꯅꯤꯗ꯫ ꯂꯩꯀꯥꯏꯒꯤ ꯃꯌꯥꯝ ꯑꯃ ꯈꯣꯝꯃꯒꯅꯦ, ꯅꯁꯨꯁꯦ ꯀꯩꯅꯥ ꯀꯠꯊꯣꯛ ꯍꯥꯏꯕ꯭ꯔꯥ ꯍꯧꯖꯤꯛ? ꯃꯦꯂꯩ!" ꯑꯔꯧꯕ ꯁꯕꯖꯦꯛ ꯑꯣꯏꯕ ꯃꯔꯝꯅ ꯃꯦꯂꯩꯗꯤ ꯊꯧꯅꯥ ꯌꯥꯝꯅ ꯐꯒꯠꯂꯤ꯫ "ꯍꯩ, ꯅꯨꯄꯥ, ꯅꯌꯨꯝꯗ ꯌꯥꯝ ꯊꯨꯅ ꯄꯥꯎ ꯄꯤꯈꯣ꯫ ꯑꯍꯜ ꯂꯃꯟꯗꯣ ꯂꯣꯏꯅ ꯇꯥꯛꯀꯗꯧꯔꯤꯕꯅꯤ ꯅꯣꯏ꯫" "ꯏꯅꯝꯆꯥ, ꯑꯗꯨꯝꯅꯗꯤ ꯇꯧꯕꯤꯒꯅꯨ꯫" "ꯅꯌꯨꯝꯗ ꯄꯥꯎ ꯄꯤꯕ ꯇꯜꯂꯤ ꯍꯥꯏꯔꯒꯅ ꯀꯥꯡꯁꯤ ꯈꯤꯡꯕ ꯇꯥꯔꯦꯗꯅ ꯍꯧꯖꯤꯛ꯫" ꯑꯁꯤ ꯍꯥꯏꯔꯒ ꯃꯦꯂꯩ ꯁꯨꯃꯥꯡꯗ ꯊꯨꯅ ꯀꯨꯝꯊꯈꯤ꯫ ꯃꯃꯧꯒꯤ ꯃꯇꯧ ꯑꯗꯨ ꯎꯔꯒ ꯁꯈꯤꯗꯨ ꯃꯤꯄꯥꯏꯅ, "ꯃꯦꯂꯩ, ꯅꯪꯕꯨ ꯑꯃꯨꯛꯇ ꯉꯥꯏꯈꯣꯅꯦ, ꯅꯪꯅ ꯇꯧꯔꯤꯗꯨꯕꯨ ꯀꯔꯤꯅꯣ?" ꯃꯦꯂꯩ ꯀꯔꯤꯝꯇ ꯅꯥꯆꯣꯡꯗꯦ꯫ ꯊꯣꯡꯒꯥꯜ ꯑꯗꯣꯝꯗ ꯒꯝ ꯒꯝ ꯊꯨꯅ ꯊꯣꯛꯈ꯭ꯔꯦ꯫ ꯂꯩꯀꯥꯏ ꯀꯨꯝꯍꯩ ꯑꯣꯏꯅꯕ ꯇꯥꯔꯦ ꯈꯟꯅ ꯁꯈꯤꯗꯤ ꯃꯤꯍꯨꯜ ꯑꯃ ꯁꯨꯗ꯭ꯔꯦ꯫ "ꯍꯩ, ꯇꯣꯃꯥꯜ, ꯅꯪꯕꯨ ꯑꯃꯨꯛꯇ ꯈꯥꯝꯃꯨꯅꯦ꯫ ꯇꯧꯔꯤꯕꯁꯤꯕꯨ ꯀꯔꯤꯅꯣꯅꯦ?" ꯅꯨꯄꯤ ꯍꯥꯀꯟ ꯆꯪꯂꯒ ꯇꯣꯃꯥꯜꯁꯨ ꯁꯥꯎꯅ ꯈꯨꯝꯂꯦ꯫ "ꯏꯃꯥ, ꯃꯁꯤꯅ ꯐꯔꯕꯅꯤ꯫ ꯌꯥꯗꯦ ꯍꯥꯏꯕ ꯑꯃ ꯈꯪꯍꯜꯂꯁꯤ꯫" "ꯃꯗꯨꯅ ꯌꯥꯕ ꯅꯠꯇꯦꯅꯦ ꯇꯣꯃꯥꯜ ꯅꯪꯕꯣ꯫ ꯅꯆꯥ ꯑꯁꯦ ꯂꯩꯁꯥꯕꯤꯅꯤ꯫ ꯃꯁꯤꯒꯤꯁꯨ ꯈꯔ ꯈꯜꯂꯨꯅꯦ ꯅꯪꯕꯣ꯫" ꯁꯈꯤꯗꯣ ꯃꯊꯟꯇ ꯀꯣꯛ ꯉꯥꯎꯒꯗꯧꯔꯦ꯫ ꯌꯥꯏꯇꯝꯕꯗ ꯑꯃꯨꯛ ꯑꯣꯟꯁꯤꯜꯂꯒ, "ꯏꯕꯨꯡꯉꯣ, ꯆꯠꯂꯣ, ꯃꯅꯤꯡꯂꯣꯝꯗ ꯆꯦꯟꯈ꯭ꯔꯣ, ꯆꯠꯂꯨꯅꯦ ꯅꯪꯕꯣ꯫" ꯁꯈꯤꯒꯤ ꯋꯥꯍꯩꯗꯨ ꯇꯥꯔꯒ ꯇꯣꯃꯥꯜ ꯌꯥꯅꯤꯡꯗꯅ, "ꯌꯥꯔꯣꯏ ꯏꯃꯥ, ꯃꯥ ꯆꯠꯍꯟꯈꯤꯕ ꯌꯥꯔꯣꯏꯅꯦ꯫" ꯏꯁ, ꯀꯝꯗꯧꯅꯤ ꯇꯧꯔꯤꯁꯤꯗꯤ?" ꯁꯈꯤꯗꯨ ꯏꯁꯣꯟ ꯁꯣꯟꯅ ꯁꯨꯃꯥꯡ ꯑꯗꯣꯝꯗ ꯀꯨꯝꯊꯩ꯫ ꯊꯣꯡꯒꯥꯜ ꯑꯗꯣꯝꯗ ꯌꯥꯝ ꯇꯍꯥꯅ ꯆꯦꯟꯊꯣꯔꯛꯏ꯫ ꯄꯣꯁ ꯈꯤꯡꯂꯒꯦ ꯍꯥꯏꯗꯅ ꯃꯦꯂꯩꯃꯥꯁꯨ ꯅꯨꯡ ꯀꯟꯅ ꯊꯤꯗꯨꯅ ꯂꯩꯔꯝꯃꯤ꯫ ꯇꯁꯦꯡꯅ ꯈꯤꯡꯈꯤꯒꯗ꯭ꯔꯥ ꯈꯟꯅ ꯁꯈꯤꯗꯨ ꯄꯥꯈꯠꯅ, "ꯕꯦꯝꯃ, ꯅꯪꯕꯨ ꯑꯃꯨꯛꯇ ꯉꯥꯏꯈꯣꯅꯦ ꯅꯪꯕꯣ!" ꯃꯅꯦꯝꯅ ꯍꯥꯏꯔꯤꯕꯗꯨ ꯇꯥꯗ ꯃꯦꯂꯩꯗꯨ ꯄꯣꯁ ꯈꯤꯡꯉꯤ꯫ ꯑꯗꯨꯒ ꯑꯣꯛꯇꯕ ꯑꯣꯛꯇꯕꯤ ꯐꯥꯔꯦ ꯍꯥꯏꯅ ꯀꯣꯏꯂꯥꯎ ꯀꯣꯏꯂꯥꯎ ꯂꯥꯎꯔꯤ꯫ ꯃꯦꯂꯩꯒꯤ ꯃꯈꯨꯠ ꯐꯥꯔꯒ ꯁꯈꯤ ꯊꯤꯡꯅꯕ ꯀꯟꯅ ꯍꯣꯠꯅꯩ꯫ "ꯅꯪꯕꯨ ꯑꯃꯨꯛꯇ ꯂꯦꯞꯄꯨꯅꯦ ꯅꯪꯕꯣ!" "ꯏꯃꯥ, ꯆꯪꯈ꯭ꯔꯣ ꯆꯠꯂꯣ!" ꯑꯁꯤ ꯍꯥꯏꯔꯒ ꯃꯦꯂꯩ ꯃꯅꯦꯝ ꯁꯈꯤꯕꯨ ꯏꯟꯊꯣꯛꯏ꯫ ꯁꯈꯤꯗꯨ ꯂꯩꯃꯥꯏꯗ ꯐꯝꯂꯒ ꯇꯨꯁꯤꯜꯂꯤ꯫ ꯀꯥꯡꯁꯤ ꯈꯤꯡꯕꯒꯤ ꯃꯈꯣꯜ ꯑꯗꯨꯕꯨ ꯇꯥꯕꯗ ꯏꯃꯥ ꯏꯕꯦꯜ ꯃꯌꯥꯝ ꯑꯃ ꯊꯣꯛꯂꯛꯏ꯫ ꯃꯦꯂꯩ ꯃꯉꯣꯟꯗ ꯑꯣꯟꯁꯤꯜꯂꯒ ꯑꯍꯜꯁꯤꯡ ꯑꯗꯨꯅ ꯍꯪꯂꯛꯏ, "ꯍꯩ, ꯃꯦꯂꯩ, ꯀꯅꯥ ꯀꯩꯗꯧꯔꯦ ꯍꯥꯏꯕꯅꯣꯅꯦ?" "ꯏꯃꯥ ꯏꯕꯦꯜ ꯃꯌꯥꯝ, ꯂꯝꯆꯠ ꯆꯨꯝꯗꯕ ꯆꯨꯝꯗꯕꯤ, ꯑꯣꯛꯇꯕ ꯑꯣꯛꯇꯕꯤ ꯐꯥꯔꯦꯗꯅ꯫ ꯏꯆꯥꯅꯤ, ꯑꯩꯈꯣꯏꯅ ꯋꯥꯔꯛꯄ ꯉꯝꯖꯗ꯭ꯔꯦ꯫ ꯏꯃꯥ ꯏꯕꯦꯜꯁꯤꯡꯅꯅꯦ, ꯑꯃꯨꯛꯇꯪ ꯂꯩꯈꯥꯏ ꯇꯥꯕꯤꯌꯨ꯫ ꯃꯌꯥꯝ, ꯁꯣꯝꯗ ꯆꯪꯉꯁꯤ꯫" ꯃꯦꯂꯩꯅ ꯃꯥꯡ ꯊꯥꯔꯒ ꯑꯍꯜ ꯃꯌꯥꯝꯗꯨ ꯃꯔꯤ ꯃꯔꯤ ꯆꯪꯁꯤꯟꯅꯈ꯭ꯔꯦ꯫ ꯊꯣꯡꯒꯥꯜꯗ ꯂꯩꯍꯧꯔꯤꯕ ꯑꯍꯜ ꯈꯔꯅ ꯁꯈꯤ ꯃꯉꯣꯟꯗ ꯑꯣꯟꯁꯤꯜꯂꯤ꯫ "ꯏꯆꯦ, ꯑꯉꯥꯡꯁꯤꯡꯅ ꯍꯥꯏꯅꯔꯤꯁꯤꯕꯨ ꯀꯔꯤꯅꯣ?" ꯁꯈꯤꯗꯨ ꯀꯞꯂꯒ ꯈꯨꯝꯃꯤ꯫ "ꯊꯕꯥ, ꯑꯩꯒꯤ ꯏꯁꯨꯗꯣ ꯅꯈꯣꯏꯅ ꯑꯃꯨꯛꯇꯪ ꯀꯜꯂꯨꯅꯦ꯫ ꯑꯩꯁꯨ ꯀꯔꯤ ꯍꯥꯏꯒꯗꯕꯅꯣ ꯈꯪꯗ꯭ꯔꯦ꯫ ꯑꯩ ꯒ꯭ꯌꯥꯟ ꯑꯃ ꯇꯥꯗ꯭ꯔꯦꯅꯦ ꯊꯕꯥ ꯅꯣꯏꯕꯣ꯫" ꯆꯪꯂꯛꯂꯤꯕ ꯃꯌꯥꯝ ꯑꯗꯨꯁꯨ ꯁꯨꯃꯥꯡ ꯑꯁꯤꯗ ꯂꯣꯏꯅ ꯇꯤꯜꯂꯔꯦ꯫ ꯏꯃꯥ ꯏꯕꯦꯜꯁꯤꯡ ꯑꯗꯨꯗ ꯑꯣꯟꯁꯤꯜꯂꯒ ꯃꯦꯂꯩꯃꯥꯅꯁꯨ ꯍꯥꯏꯔꯛꯏ, "ꯏꯃꯥ ꯏꯕꯦꯜꯁꯤꯡ, ꯃꯥꯡꯗ ꯂꯦꯞꯂꯤꯕ ꯑꯅꯤ ꯑꯁꯦ ꯀꯅꯥ ꯎꯗ꯭ꯔꯕ ꯑꯍꯤꯡ ꯑꯁꯤꯗ ꯅꯠꯇꯕ ꯂꯤꯆꯠ ꯆꯠꯀꯦ ꯍꯥꯏꯅ ꯇꯧꯔꯝꯕꯗꯒꯤ ꯃꯇꯥꯡ ꯃꯇꯝ ꯆꯥꯅ ꯑꯩꯅ ꯊꯦꯡꯅꯖꯍꯧꯕꯅꯤ꯫" ꯃꯦꯂꯩꯒꯤ ꯄꯥꯎꯗꯨ ꯇꯥꯕꯗ ꯏꯃꯥ ꯏꯕꯦꯜ ꯃꯌꯥꯝꯗꯣ ꯐ꯭ꯔꯤꯡ ꯍꯦꯛꯇ ꯁꯥꯎꯒꯠꯅꯔꯛꯂꯦ꯫ ꯃꯌꯥꯝ ꯃꯔꯛ ꯑꯗꯨꯗꯒꯤ ꯃꯆꯤꯟ ꯇꯣꯡꯕꯤ ꯑꯍꯜ ꯑꯃꯅ, "ꯅꯪꯕꯨ ꯁꯂꯥꯏꯒꯤ ꯃꯆꯥꯗꯨ ꯅꯠꯇ꯭ꯔꯣ?" ꯌꯥꯏꯇꯝꯕ ꯋꯥ ꯉꯥꯡꯗꯦ, ꯍꯣꯏ ꯍꯥꯏꯕꯒꯤ ꯃꯇꯥꯗ ꯃꯀꯣꯛ ꯑꯗꯨꯗꯤ ꯅꯣꯝꯃꯤ꯫ "ꯃꯌꯥꯝ, ꯃꯌꯥꯝ, ꯁꯂꯥꯏꯒꯤ ꯏꯃꯨꯡꯗꯅꯦ ꯑꯃꯨꯛꯇꯪ ꯄꯥꯎ ꯄꯤꯅꯕ ꯇꯧꯁꯤ꯫" ꯑꯍꯜꯁꯤꯡ ꯑꯗꯨꯅ ꯍꯦꯛ ꯅꯝꯗꯅ ꯁꯂꯥꯏꯗ ꯄꯥꯎ ꯑꯗꯨ ꯌꯧꯍꯟꯈ꯭ꯔꯦ꯫ ꯁꯥꯊꯤꯕ ꯄꯥꯎ ꯑꯃ ꯄꯤꯔꯛꯂꯕꯅꯤꯅ ꯁꯂꯥꯏ ꯑꯃꯗꯤ ꯁꯅꯥ ꯃꯐꯝ ꯑꯗꯨꯗ ꯌꯧꯔꯛꯄꯅ ꯍꯦꯛꯇ ꯍꯥꯜꯂꯤ꯫ ꯁꯂꯥꯏꯗꯨ ꯌꯥꯝꯅ ꯐꯤꯡꯅ ꯃꯆꯥꯅꯨꯄꯥꯒꯤ ꯃꯅꯥꯛ ꯆꯪꯁꯤꯜꯂꯤ꯫ ꯃꯃꯥꯏ ꯑꯗꯨꯗ ꯈꯨꯄꯥꯛꯅ ꯑꯃꯨꯛꯁꯨ ꯊꯥꯖꯤꯜꯂꯤ꯫ ꯁꯥ ꯁꯟ ꯆꯤꯡꯕꯒꯨꯝ ꯁꯨꯃꯥꯡ ꯇꯝꯅꯁꯨ ꯊꯨꯅ ꯆꯤꯡꯊꯩ꯫ ꯁꯂꯥꯏꯒꯤ ꯑꯗꯨꯛ ꯇꯍꯥꯕ ꯃꯇꯧ ꯑꯗꯨ ꯎꯔꯒ ꯃꯦꯂꯩꯅ ꯀꯣꯆꯤ ꯀꯣꯠꯂꯒ, "ꯀꯔꯤꯅꯣ ꯇꯧꯕꯤꯔꯤꯗꯨꯕꯣ? ꯏꯃꯥ ꯏꯕꯦꯜꯁꯤꯡꯒꯤ ꯋꯥꯌꯦꯜ ꯂꯣꯏꯖꯗ꯭ꯔꯤꯌꯦ꯫ ꯁꯥꯖꯠ ꯆꯨꯝꯗꯕ ꯅꯆꯥꯗꯣ ꯂꯦꯝꯅ ꯄꯨꯈꯤꯕ ꯌꯥꯔꯣꯏ꯫" ꯑꯍꯜ ꯅꯨꯄꯤ ꯑꯃꯅ ꯑꯃꯨꯛ ꯃꯦꯂꯩꯗ ꯑꯣꯟꯁꯤꯜꯂꯒ ꯍꯪꯂꯛꯏ, "ꯍꯥꯏꯌꯨ ꯃꯦꯂꯩ, ꯑꯉꯥꯡ ꯑꯁꯤꯒꯤ ꯃꯃꯥ ꯁꯛꯅ ꯅꯈꯣꯏꯅ ꯅꯥꯀꯣꯜꯂꯤꯕꯅꯤ꯫ ꯅꯪꯅ ꯄꯥꯝꯂꯤꯕ ꯑꯁꯤ ꯀꯔꯤꯅꯣ?" "ꯏꯃꯥ ꯃꯌꯥꯝ, ꯑꯩꯒꯤ ꯍꯥꯏꯕꯕꯨ ꯃꯇꯨꯡ ꯃꯅꯥꯎ ꯁꯤꯒꯨꯝꯕ ꯊꯕꯛꯁꯦ ꯑꯃꯨꯛ ꯍꯟꯅ ꯇꯧꯗꯅꯕ ꯄꯔꯥ ꯑꯃ ꯇꯝꯕꯤꯕ, ꯃꯁꯤꯅꯤ꯫" "ꯃꯗꯨꯗꯤ ꯀꯩꯅꯥ ꯀꯠꯄ ꯇꯥꯕꯅꯤꯅꯦ꯫" ꯏꯃꯥ ꯑꯗꯨꯒꯤ ꯋꯥꯍꯩꯗꯨ ꯇꯥꯔꯒ ꯁꯂꯥꯏꯁꯨ ꯋꯥ ꯉꯥꯡꯂꯛꯏ꯫ "ꯑꯩꯒꯤ ꯏꯆꯥꯅ ꯀꯔꯤ ꯇꯧꯔꯝꯃꯕ, ꯍꯥ?" ꯑꯍꯜ ꯅꯨꯄꯤ ꯑꯃꯅ, "ꯅꯪꯒꯤ ꯅꯆꯥꯒꯤ ꯅꯔꯥꯟ ꯍꯥꯏꯕꯕꯨ ꯑꯊꯦꯡꯕ ꯑꯍꯤꯡꯁꯤꯗ ꯂꯩꯁꯥꯕꯤ ꯑꯁꯤꯒ ꯂꯩꯃꯤꯟꯅꯔꯝꯃꯤꯕ ꯃꯁꯤꯅꯤ꯫" ꯁꯂꯥꯏꯗꯤ ꯃꯑꯣꯡ ꯑꯃꯒꯤ ꯃꯤꯅꯤ, ꯏꯇꯤꯡ ꯇꯤꯡꯅ ꯍꯦꯛꯇ ꯈꯨꯝꯂꯛꯏ꯫ "ꯃꯗꯨꯒꯤꯗꯃꯛꯇ ꯀꯩꯅꯥ ꯀꯠꯄꯗꯤ ꯌꯥꯔꯣꯏ꯫" ꯋꯥꯐꯝ ꯑꯗꯨ ꯇꯥꯔꯒ ꯃꯦꯂꯩꯅ ꯑꯃꯨꯛ ꯁꯥꯎꯅ, "ꯏꯆꯥ ꯋꯥꯔꯛꯅꯤ ꯍꯥꯏꯕꯗꯤ ꯈꯪꯗ꯭ꯔꯒ ꯑꯣꯟꯊꯣꯛꯅ ꯈꯣꯟ ꯆꯥꯎꯕꯤꯔꯦꯗ꯫" ꯁꯥꯎꯔꯤꯕ ꯍꯥꯏꯕꯗꯨ ꯑꯣꯏꯕꯅ ꯁꯂꯥꯏꯁꯨ ꯌꯥꯝ ꯀꯥꯛꯅ, "ꯑꯁꯤꯒꯨꯝꯕ ꯏꯃꯨꯡ ꯑꯃꯗꯒꯤ ꯁꯪꯒꯣꯏꯕꯗꯤ ꯃꯗꯨ ꯂꯦꯝꯗꯦ꯫ ꯏꯆꯥꯒꯤ ꯃꯔꯥꯜꯁꯤꯃꯗꯤ ꯏꯃꯥ ꯏꯕꯦꯜ ꯃꯌꯥꯝꯅ ꯉꯥꯛꯄꯤꯌꯨ꯫ ꯑꯉꯥꯡꯁꯨ ꯂꯣꯏꯅ ꯑꯣꯏꯅꯔꯤꯕꯅꯤ꯫ ꯋꯥꯈꯜ ꯇꯥꯗꯗꯅ ꯇꯧꯕ ꯑꯣꯏꯔꯝꯕꯁꯨ ꯌꯥꯏ꯫ ꯑꯍꯥꯟꯕ ꯑꯃꯗꯤ ꯑꯔꯣꯏꯕ ꯑꯣꯏꯅ ꯃꯁꯤꯃꯇꯪꯗꯤ ꯃꯌꯥꯝꯅ ꯉꯥꯛꯄꯤꯌꯨ꯫" ꯃꯦꯂꯩ ꯑꯃꯗꯤ ꯁꯂꯥꯏꯒꯤ ꯑꯋꯥꯏ ꯑꯈꯨꯝ ꯍꯧꯖꯤꯛꯁꯨ ꯂꯣꯏꯗ꯭ꯔꯤ꯫ "ꯑꯗꯨꯝꯅ ꯍꯦꯛꯇ ꯂꯣꯏꯁꯤꯟꯈꯤꯕ ꯌꯥꯔꯣꯏꯅꯦ꯫ ꯋꯥꯔꯤꯁꯦ ꯑꯔꯥꯏꯕ ꯅꯠꯇꯦ, ꯑꯥ ꯌꯧꯈ꯭ꯔꯕꯅꯤ꯫ ꯇꯔꯥꯏꯅ ꯍꯦꯛꯇ ꯂꯣꯏꯁꯤꯟꯕꯗꯤ ꯌꯥꯔꯣꯏꯀꯣ꯫" ꯏꯃꯥ ꯏꯕꯦꯜꯁꯤꯡ ꯑꯗꯨ ꯂꯣꯏꯅ ꯃꯀꯣꯛ ꯉꯥꯎꯔꯦ꯫ ꯁꯂꯥꯏ ꯃꯥꯒꯤ ꯋꯥꯕꯨ ꯇꯥꯒꯗ꯭ꯔꯥ, ꯃꯦꯂꯩ ꯏꯕꯦꯝꯃꯒꯤ ꯋꯥꯕꯨ ꯇꯥꯒꯗ꯭ꯔꯥ? ꯏꯃꯥꯁꯤꯡ ꯑꯗꯨ ꯇꯁꯦꯡꯅ ꯃꯀꯣꯛ ꯉꯥꯎꯅꯔꯦ꯫ ꯃꯌꯥꯝ ꯂꯣꯏꯅ ꯇꯨꯃꯤꯟꯅ ꯂꯩꯁꯤꯟꯈꯤꯕ ꯑꯁꯤꯗ ꯃꯦꯂꯩꯗꯨ ꯈꯣꯟ ꯀꯟꯈꯠꯂꯒ, "ꯀꯔꯤꯅꯣ ꯃꯌꯥꯝ ꯂꯣꯏꯅ ꯇꯨꯃꯤꯟꯅ ꯂꯩꯅꯔꯤꯁꯤꯕꯣ? ꯂꯝꯆꯠ ꯆꯨꯝꯗꯕꯁꯤꯡꯁꯦ ꯌꯣꯛꯈꯠꯂꯒ ꯊꯝꯁꯦ ꯍꯥꯏꯕ꯭ꯔꯣ?" ꯃꯦꯂꯩꯒꯤ ꯋꯥꯗꯨ ꯇꯥꯔꯒ ꯍꯟꯗꯛꯇꯤ ꯁꯅꯥꯁꯨ ꯋꯥ ꯉꯥꯡꯂꯛꯏ꯫ "ꯃꯦꯂꯩ, ꯅꯪ ꯈꯔꯗꯤ ꯍꯦꯜꯂꯕꯅꯤ꯫ ꯅꯆꯥ ꯑꯁꯤꯕꯨ ꯃꯥꯡꯍꯜꯂꯒ ꯅꯪꯒꯤ ꯀꯔꯤ ꯇꯣꯡꯖꯕꯅꯣ? ꯂꯝꯆꯠ ꯆꯨꯝꯗꯕ ꯏꯆꯥꯗꯤꯅꯦ, ꯏꯆꯥꯅꯤ ꯍꯥꯏꯗꯅ ꯑꯩꯅ ꯀꯟꯈꯠꯀꯗꯧꯕ ꯃꯦꯂꯩꯗꯣ ꯑꯩꯗꯤ ꯅꯠꯇꯦ꯫ ꯑꯗꯨꯗꯤ ꯅꯪꯅ ꯄꯥꯝꯃꯤꯁꯤ ꯀꯔꯤꯅꯣ?" "ꯁꯥꯖꯠ ꯆꯨꯝꯗꯕ ꯑꯅꯤꯁꯦ ꯃꯌꯦꯛ ꯁꯦꯡꯅ ꯋꯥꯔꯛꯄ, ꯁꯤꯅꯤ ꯑꯩꯒꯤ ꯑꯄꯥꯝꯕ ꯍꯥꯏꯕꯕꯨ꯫" "ꯅꯪꯒꯤ ꯅꯇꯧꯗꯨꯗꯤ ꯐꯠꯇꯕ ꯃꯄꯥꯟ ꯊꯣꯛꯄꯅꯤ꯫ ꯀꯔꯝꯕ ꯃꯃꯥ ꯑꯣꯏꯕꯤꯅ ꯃꯆꯥꯁꯤꯡꯕꯨ ꯑꯋꯥꯕ ꯃꯐꯝꯗ ꯇꯥꯍꯟꯅꯤꯡꯕꯒꯦ?" "ꯍꯣ, ꯀꯔꯤꯅꯣ ꯏꯆꯦ ꯏꯕꯦꯝꯃ, ꯑꯉꯥꯡ ꯋꯥꯔꯛꯁꯦ ꯍꯥꯏꯔꯒ ꯑꯩꯉꯣꯟꯗ ꯑꯣꯏꯅ ꯑꯣꯟꯁꯤꯟꯕꯤꯔꯤꯁꯤꯕꯣ? ꯑꯊꯨꯝꯕ ꯆꯨꯒ ꯑꯈꯥꯕ ꯅꯣꯡꯃꯥꯡꯈꯥꯒ ꯀꯥꯡꯈꯨꯜ ꯑꯃꯗ ꯊꯥꯃꯤꯟꯅꯔꯕꯁꯨꯅꯦ, ꯃꯁꯥ ꯃꯁꯥꯒꯤ ꯃꯍꯥꯎꯗꯤ ꯇꯣꯉꯥꯟꯅ ꯇꯥꯕꯅꯤ꯫ ꯃꯁꯤ ꯀꯥꯎꯒꯅꯨ꯫ ꯃꯌꯥꯝ ꯂꯣꯏꯅ ꯈꯪꯅꯔꯕ ꯋꯥꯐꯝꯅꯤ ꯃꯁꯤ꯫" ꯍꯦꯔꯥ, ꯏꯆꯦꯒꯤꯁꯤꯗꯤ ꯋꯥ ꯌꯥꯝꯅ ꯌꯥꯝꯅꯈ꯭ꯔꯦꯗ꯫ ꯀꯔꯤꯕꯨ ꯊꯣꯛꯑꯦꯅ ꯇꯧꯖ ꯁꯥꯔꯤꯅꯣ?" ꯅꯨꯄꯤ ꯑꯅꯤꯗꯨ ꯑꯃꯨꯛ ꯑꯣꯟꯈꯠꯅꯔꯛꯄ ꯑꯁꯤꯗꯗꯤ ꯏꯃꯥ ꯑꯃꯅ ꯑꯃꯨꯛ ꯍꯥꯏꯔꯛꯏ, "ꯍꯩ, ꯐꯖꯅ ꯑꯃꯨꯛꯇꯪ ꯍꯥꯏꯅꯁꯤꯅꯦ ꯅꯈꯣꯏꯕꯣ, ꯑꯗꯨꯝꯅ ꯇꯧꯅꯕꯅꯤ ꯌꯥꯕ ꯅꯠꯇꯦꯅꯦ꯫" ꯐꯥꯒꯤ ꯐꯥꯒꯤꯗꯒꯤ ꯂꯩꯀꯥꯏ ꯀꯨꯝꯍꯩ ꯑꯣꯏꯕ ꯍꯥꯏꯕꯗꯨ ꯇꯁꯦꯡꯅ ꯑꯣꯏꯔꯦ꯫ ꯈꯨꯅꯤꯡ ꯀꯥꯡꯈꯠꯅꯔꯒ ꯀꯨꯝꯍꯩ ꯌꯦꯡꯕꯒꯨꯝ ꯌꯦꯡꯅꯔꯤ꯫ ꯃꯅꯥꯁꯤꯡ ꯊꯥꯡꯗꯣꯛꯂꯒ ꯂꯤꯂꯥ ꯇꯥꯕꯒꯨꯝ ꯇꯥꯅꯔꯤ꯫ ꯁꯈꯤ ꯎꯄꯥꯏ ꯑꯃꯠꯇ ꯂꯩꯇꯦ꯫ ꯊꯣꯡꯒꯥꯜ ꯑꯗꯨꯗꯒꯤ ꯇꯞꯂꯤ ꯇꯞꯂꯤ ꯆꯪꯂꯛꯂꯒ ꯃꯥꯡꯒꯣꯜ ꯆꯨꯔꯤ ꯑꯗꯨꯗ ꯃꯥ ꯇꯨꯃꯤꯟꯅ ꯐꯝꯈ꯭ꯔꯦ꯫ ꯃꯄꯤꯁꯨ ꯂꯦꯞꯄ ꯂꯩꯇ ꯇꯥꯔꯤ꯫ ꯑꯔꯨꯕ ꯋꯥꯔꯤ ꯑꯣꯏꯕ ꯃꯔꯝꯅ ꯏꯃꯥ ꯑꯃꯅ ꯑꯃꯨꯛ ꯃꯈꯨꯔꯥꯗꯨꯗ ꯑꯣꯟꯁꯤꯜꯂꯤ꯫ "ꯇꯣꯃꯥꯜ, ꯃꯈꯨꯔꯥ ꯑꯃ ꯑꯣꯏꯅ ꯅꯪꯁꯨ ꯋꯥ ꯈꯔꯗꯤ ꯍꯥꯏꯌꯨ꯫" "ꯑꯩꯒꯤꯗꯤ ꯃꯌꯥꯝꯅ ꯐꯅꯤ ꯍꯥꯏꯕꯗꯣ ꯑꯗꯨꯝ ꯇꯧꯕꯤꯔꯣ, ꯍꯥꯏꯅꯤꯡꯉꯥꯏ ꯋꯥꯐꯝ ꯂꯩꯇꯦ꯫" ꯃꯦꯂꯩꯗ ꯍꯥꯏꯐꯦꯠ ꯑꯣꯟꯁꯤꯜꯂꯒ ꯁꯂꯥꯏꯁꯨ ꯃꯈꯥ ꯇꯥꯏ꯫ "ꯑꯩꯈꯣꯏꯒꯤ ꯏꯆꯥꯁꯤꯅ ꯅꯨꯄꯥ ꯑꯣꯏꯔꯕꯅꯤꯅ ꯅꯆꯥꯒꯤ ꯏꯖꯠ ꯗꯥꯕꯤ ꯄꯤꯕ ꯇꯥꯔꯦꯗꯅ꯫ ꯑꯄꯥꯝꯕ ꯁꯦꯟꯐꯝ ꯍꯥꯏꯔꯣ, ꯍꯌꯦꯡꯃꯛ ꯑꯩ ꯊꯧꯔꯥꯡ ꯇꯧꯒꯦ꯫" ꯁꯦꯜꯒꯤ ꯃꯇꯥꯡ ꯑꯃ ꯄꯜꯂꯛꯄꯁꯤꯗꯗꯤ ꯃꯦꯂꯩꯗꯨ ꯃꯈꯥ ꯇꯥꯔꯨꯗ꯭ꯔꯦ꯫ ꯍꯥꯏꯐꯝ ꯈꯪꯗꯕꯒꯤ ꯃꯇꯧ ꯎꯠꯂꯒ ꯃꯥ ꯇꯨꯃꯤꯟ ꯂꯩꯁꯤꯟꯈꯤ꯫ ꯁꯂꯥꯏꯗꯨ ꯌꯥꯝ ꯁꯥꯎꯅ ꯃꯆꯥꯒꯤ ꯈꯨꯗꯥꯡꯗꯨ ꯇꯥꯞ ꯄꯥꯏꯁꯤꯜꯂꯤ, ꯑꯗꯨꯒ ꯁꯣꯔꯣ ꯁꯣꯔꯣ ꯂꯥꯛꯇꯅ ꯆꯤꯡꯈ꯭ꯔꯦ ꯃꯆꯥꯕꯨ꯫ ꯃꯤꯠꯂꯨꯗ ꯏꯍꯧꯔꯤꯕ ꯄꯤꯔꯥꯡ ꯑꯗꯨꯒ ꯂꯣꯏꯅꯅ ꯌꯦꯡꯂꯝꯃꯤ ꯅꯨꯄꯥ ꯃꯥꯁꯨ ꯃꯥꯏꯅꯧꯕꯤ ꯇꯝꯅ꯫ ꯃꯥꯏꯅꯧꯕꯤ ꯃꯥꯁꯨ ꯀꯞꯆꯩ, ꯃꯊ꯭ꯋꯥꯏ ꯌꯥꯝꯅ ꯋꯥꯖꯅ ꯅꯨꯄꯥ ꯑꯗꯨꯗꯁꯨ ꯌꯦꯡꯂꯤ꯫ ꯆꯠꯂꯝꯗꯥꯏꯒꯤ ꯃꯤꯀꯨꯞ ꯑꯁꯤꯗ ꯁꯅꯥꯅ ꯃꯌꯥꯝꯗ ꯑꯣꯟꯁꯤꯜꯂꯒ, "ꯏꯃꯥ ꯏꯕꯦꯜ ꯃꯌꯥꯝꯕꯨ ꯏꯆꯥꯒꯤ ꯃꯍꯨꯠ ꯁꯤꯟꯖꯔꯒ ꯂꯥꯜꯂꯦ ꯍꯥꯏꯕ ꯋꯥꯍꯩꯁꯦ ꯊꯝꯖꯔꯤ꯫ ꯃꯇꯥꯡ ꯃꯇꯝ ꯆꯥꯅ ꯏꯃꯥꯁꯤꯡꯅ ꯏꯆꯥꯕꯨ ꯀꯟꯕꯤꯕꯒꯤꯗꯃꯛ ꯏꯃꯥꯁꯤꯡꯕꯨ ꯊꯥꯒꯠꯆꯔꯤ꯫ ꯃꯇꯨꯡ ꯇꯥꯔꯛꯄ ꯅꯨꯃꯤꯠ ꯑꯃꯗ ꯑꯁꯤꯒꯨꯝꯕ ꯊꯧꯗꯣꯛ ꯑꯁꯤ ꯑꯃꯨꯛ ꯍꯟꯅ ꯊꯣꯛꯂꯛꯂꯕꯗꯤ ꯏꯆꯥ ꯂꯝꯍꯦꯟꯕꯁꯦ ꯃꯌꯥꯝꯒꯤ ꯃꯐꯝꯗ ꯁꯤꯟꯅꯖꯒꯦ꯫ ꯃꯌꯥꯝꯅ ꯄꯤꯅꯤꯡꯕ ꯆꯩꯔꯥꯛꯇꯣ ꯃꯇꯝ ꯑꯗꯨꯗ ꯄꯤꯕꯤꯌꯨ꯫ ꯑꯗꯨꯕꯨ ꯉꯁꯤꯃꯇꯪꯗꯤ ꯑꯔꯣꯏꯕ ꯑꯣꯏꯅ ꯃꯌꯥꯝꯅ ꯉꯥꯛꯄꯤꯌꯨ꯫" ꯁꯅꯥꯒꯤ ꯋꯥꯗꯨ ꯇꯥꯔꯒ ꯑꯍꯜ ꯑꯃꯅ ꯑꯃꯨꯛ ꯃꯦꯂꯩꯗ ꯑꯣꯟꯁꯤꯜꯂꯤ꯫ "ꯃꯦꯂꯩ, ꯅꯪꯅ ꯀꯔꯤ ꯈꯜꯂꯤꯕ? ꯏꯖꯠ ꯗꯥꯕꯤꯒꯤ ꯋꯥꯐꯝꯅ ꯀꯝꯗꯧꯕ?" ꯁꯦꯜꯗ ꯃꯤꯇꯥꯕꯤ ꯅꯨꯄꯤ ꯑꯣꯏꯕꯅꯤꯅ ꯃꯦꯂꯩꯗꯣ ꯌꯥꯅꯤꯡꯕ ꯐꯥꯎꯅ, "ꯑꯩꯈꯣꯏꯒꯤꯗꯤ ꯏꯆꯥꯁꯤ ꯅꯨꯄꯤꯅꯤ, ꯏꯖꯠ ꯗꯥꯕꯤꯗꯤ ꯂꯧꯕ ꯇꯥꯕꯅꯤꯅꯦ꯫" ꯃꯦꯂꯩꯒꯤ ꯋꯥꯗꯨ ꯇꯥꯔꯒ ꯁꯅꯥꯁꯨ ꯏꯇꯤꯡ ꯇꯤꯡꯅ, "ꯌꯥꯅꯤ, ꯑꯗꯣꯝꯒꯤ ꯑꯄꯥꯝꯕ ꯁꯦꯟꯐꯝꯗꯨ ꯍꯥꯏꯕꯤꯌꯨ꯫" ꯁꯅꯥꯒꯤ ꯋꯥꯐꯝ ꯑꯗꯨꯗ ꯑꯍꯜ ꯑꯃꯅꯁꯨ ꯃꯇꯦꯡ ꯄꯥꯡꯁꯤꯜꯂꯤ꯫ "ꯃꯦꯂꯩ, ꯍꯥꯏꯌꯨ, ꯍꯥꯏꯌꯨ, ꯑꯩꯈꯣꯏ ꯂꯩꯔꯤꯉꯩꯁꯤꯗ ꯍꯥꯏꯍꯧꯔꯣ꯫ ꯋꯥꯁꯦ ꯅꯥꯈꯩ ꯑꯃ ꯁꯦꯡꯂꯁꯤ꯫" ꯗꯥꯏꯔꯦꯛ ꯍꯦꯛꯇ ꯍꯪꯖꯤꯜꯂꯛꯄ ꯑꯁꯤꯗꯗꯤ ꯃꯦꯂꯩꯗꯨ ꯋꯥꯈꯜ ꯑꯃ ꯂꯩꯇꯥꯗ, "ꯁꯦꯜꯁꯦ꯫" "ꯍꯥꯏꯌꯨꯅꯦ, ꯍꯥꯏꯌꯨꯅꯦ, ꯅꯥꯈꯩ ꯁꯦꯡꯅ ꯍꯥꯏꯌꯨꯅꯦ꯫" "ꯂꯥꯈ 10ꯗꯤ ꯄꯤꯕ ꯇꯥꯔꯦ꯫" ꯁꯅꯥꯗꯣ ꯑꯋꯥꯕꯒꯤ ꯃꯃꯤ ꯑꯃꯠꯇ ꯇꯥꯗ ꯏꯆꯝ ꯆꯝꯅ ꯍꯥꯏꯔꯛꯏ꯫ "ꯅꯨꯃꯤꯗꯥꯡꯅꯤ, ꯁꯦꯜ ꯊꯤꯕ ꯉꯝꯖꯔꯣꯏ꯫" "ꯅꯨꯃꯤꯗꯥꯡ ꯑꯣꯏꯕꯅꯤꯅ ꯁꯦꯜ ꯊꯤꯕ ꯅꯨꯡꯉꯥꯏꯔꯔꯣꯏ꯫ ꯍꯌꯦꯡ ꯑꯌꯨꯛ ꯑꯉꯟꯕꯗ ꯁꯣꯏꯗꯅ ꯁꯤꯟꯅꯖꯒꯦ꯫ ꯑꯗꯨꯗꯤ ꯏꯃꯥ ꯏꯕꯦꯜ ꯃꯌꯥꯝ, ꯑꯩꯈꯣꯏ ꯆꯠꯆꯈꯤꯕ ꯌꯥꯔꯗ꯭ꯔꯥ?" "ꯐꯔꯦ, ꯐꯔꯦ, ꯌꯧꯅꯕ ꯇꯧꯔꯣ꯫" ꯑꯁꯨꯝꯅ ꯂꯨꯄꯥ ꯂꯥꯈ 10 ꯑꯁꯤꯅ ꯃꯥꯏꯅꯧꯕꯤ ꯃꯥꯒꯤ ꯏꯖꯠꯄꯨ ꯇꯦꯝꯁꯤꯟꯅꯈ꯭ꯔꯦ꯫ ꯃꯃꯜ ꯂꯩꯇꯕꯤ ꯑꯃ ꯑꯣꯏꯅꯁꯨ ꯃꯌꯥꯝ ꯃꯃꯥꯡꯗ ꯎꯍꯟꯈ꯭ꯔꯦ꯫ ꯏꯖꯠ ꯗꯥꯕꯤ ꯑꯁꯤꯗ ꯌꯥꯅꯈ꯭ꯔꯕꯅꯤꯅ ꯏꯃꯥ ꯏꯕꯦꯜ ꯃꯌꯥꯝꯗꯨ ꯂꯣꯏꯅ ꯆꯠꯅꯈꯤꯔꯝꯃꯤ꯫ ꯃꯌꯥꯝ ꯂꯣꯏꯅ ꯆꯠꯅꯈ꯭ꯔꯕ ꯃꯇꯨꯡ ꯃꯦꯂꯩꯗꯨ ꯇꯣꯃꯥꯜꯗ ꯑꯣꯟꯁꯤꯜꯂꯤ꯫ "ꯅꯨꯄꯥ ꯂꯝꯆꯠ ꯆꯨꯝꯗꯕꯤ ꯑꯁꯦ ꯌꯨꯝꯗ ꯀꯨꯏꯅ ꯊꯝꯕ ꯌꯥꯔꯣꯏ꯫ ꯑꯄꯪꯕ ꯅꯨꯄꯥ ꯑꯃ ꯊꯤꯔꯒ ꯊꯨꯅ ꯂꯨꯍꯣꯡꯈꯤꯅꯕ ꯇꯧꯁꯤ꯫" ꯃꯦꯂꯩꯒꯤ ꯋꯥꯗꯨ ꯇꯥꯔꯒ ꯁꯈꯤꯅ ꯑꯃꯨꯛ ꯈꯨꯝꯂꯛꯏ꯫ "ꯃꯦꯂꯩ, ꯅꯪꯅ ꯉꯥꯡꯂꯤꯕꯗꯨ ꯀꯔꯤꯅꯣ? ꯍꯥ?" ꯃꯃꯥꯡꯗ ꯂꯦꯞꯇꯨꯅ ꯂꯩꯔꯤꯕꯤ ꯃꯥꯏꯅꯧꯕꯤ ꯃꯉꯣꯟꯗ ꯑꯣꯟꯁꯤꯜꯂꯒ ꯃꯦꯂꯩꯅ ꯑꯃꯨꯛꯀꯁꯨ, "ꯃꯃꯜ ꯂꯩꯇ꯭ꯔꯕꯤ ꯅꯁꯨ ꯑꯁꯤꯕꯨ ꯅꯨꯄꯥ ꯀꯅꯥꯅ ꯑꯃꯨꯛ ꯂꯥꯛꯑꯒ ꯂꯧꯕꯤꯗꯧꯔꯤꯒꯦ?" "ꯏꯟꯗꯣꯝꯆꯥ,